ꯈ꯭ꯋꯥꯏꯔꯝꯕꯟ ꯀꯩꯊꯦꯜꯒꯤ ꯑꯀꯣꯏꯕꯗ ꯑꯥꯏꯟꯒꯤ ꯋꯥꯡꯃꯗ ꯁ꯭ꯇ꯭ꯔꯤꯠ ꯚꯦꯟꯗꯔ ꯐꯝꯕꯁꯤꯡ ꯉꯁꯤ ꯑꯌꯨꯛ ꯄꯨꯂꯤꯁꯅ ꯇꯥꯟꯈꯥꯏꯈ꯭ꯔꯦ꯫ ꯊꯧꯑꯣꯡ ꯑꯗꯨꯅ ꯃꯔꯝ ꯑꯣꯏꯔꯒ ꯀꯩꯊꯦꯜꯒꯤ ꯃꯐꯝ ꯀꯌꯥꯗ ꯀꯩꯊꯦꯜ ꯐꯝꯕꯤꯁꯤꯡ ꯎꯪꯈꯠꯅꯕꯒꯤ ꯊꯧꯗꯣꯛ ꯊꯣꯛꯈ꯭ꯔꯦ꯫ ꯑꯃꯔꯣꯝꯗ, ꯈ꯭ꯋꯥꯏꯔꯝꯕꯟ ꯀꯩꯊꯦꯜꯗ ꯂꯩꯔꯤꯕ ꯇꯦꯝꯄꯔꯔꯤ ꯃꯥꯔꯀꯦꯠ ꯁꯦꯗ ꯑꯁꯤ ꯃꯇꯝ ꯈꯔꯒꯤ ꯑꯣꯏꯅ ꯁ꯭ꯇ꯭ꯔꯤꯠ ꯚꯦꯟꯗꯔꯁꯤꯡꯒꯤ ꯄꯣꯠꯐꯝ ꯐꯝꯅꯕ ꯂꯩꯉꯥꯛꯅ ꯁꯦꯝꯈꯤꯕꯅꯤ꯫ ꯃꯁꯤꯗ ꯄꯔꯃꯅꯦꯟꯠ ꯂꯥꯏꯁꯦꯟꯁ ꯑꯃꯠꯇ ꯄꯤꯔꯣꯏ, ꯃꯤ ꯑꯃꯅ ꯃꯐꯝ ꯑꯃꯗ ꯑꯗꯨꯝ ꯐꯝꯒꯅꯤ ꯍꯥꯏꯕ ꯂꯩꯇꯦ꯫ ꯐꯥꯔꯁ ꯀꯝ ꯐꯥꯔꯁ ꯁꯔꯚꯅꯤ, ꯒ꯭ꯔꯨꯞ ꯁꯥꯒꯠꯇꯨꯅ ꯏꯔꯥꯡ ꯁꯥꯒꯠꯅꯕ ꯍꯣꯠꯅꯕꯤꯒꯅꯨ ꯍꯥꯏꯅ ꯃꯥꯎꯠ ꯃꯤꯅꯤꯁꯇꯔ ꯌꯨꯝꯅꯥꯝ ꯈꯦꯝꯆꯥꯟꯅ ꯍꯥꯏꯈꯤ꯫ ꯋꯥꯐꯝ ꯑꯁꯤ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯃꯇꯝ ꯀꯌꯥꯒꯤ ꯃꯃꯥꯡꯗꯒꯤ ꯋꯥꯔꯣꯏꯁꯤꯟ ꯑꯃ ꯄꯨꯔꯛꯄ ꯉꯝꯗꯅ ꯂꯩꯔꯤꯕ ꯁ꯭ꯇ꯭ꯔꯤꯠ ꯚꯦꯟꯗꯔꯒꯤ ꯏꯁꯨ ꯑꯁꯤ ꯄꯥꯜꯂꯤꯕ ꯂꯩꯉꯥꯛ ꯑꯁꯤꯅ ꯋꯥꯔꯣꯏꯁꯤꯟ ꯑꯃ ꯄꯨꯔꯛꯅꯕ ꯍꯣꯠꯅꯔꯤ꯫ ꯂꯩꯉꯥꯛ ꯑꯁꯤꯅꯁꯨ ꯁ꯭ꯇ꯭ꯔꯤꯠ ꯚꯦꯟꯗꯔꯁꯤꯡꯒꯤ ꯑꯣꯏꯕ ꯁ꯭ꯄꯦꯁ ꯑꯃ ꯑꯦꯂꯣꯀꯦꯠ ꯇꯧꯅꯕ ꯀꯟꯅ ꯍꯣꯠꯅꯔꯤ꯫ ꯁ꯭ꯇ꯭ꯔꯤꯠ ꯚꯦꯟꯗꯔ ꯀꯅꯥꯅ ꯐꯝꯒꯅꯤ, ꯀꯅꯥꯅ ꯐꯝꯂꯣꯏ ꯍꯥꯏꯕ ꯋꯥꯐꯝ ꯑꯁꯤꯗ ꯆꯌꯦꯠꯅꯕ ꯀꯌꯥ ꯂꯩꯔꯤ꯫ ꯍꯧꯖꯤꯛ ꯐꯥꯎꯕꯗ ꯁ꯭ꯇ꯭ꯔꯤꯠ ꯚꯦꯟꯗꯔ ꯄꯨꯟꯅ ꯃꯤꯑꯣꯏ 6,000 ꯂꯣꯝꯅ ꯄꯣꯠꯐꯝ ꯐꯝꯅꯕ ꯑꯦꯄ꯭ꯂꯥꯏ ꯇꯧꯔꯛꯈ꯭ꯔꯦ꯫ ꯍꯤꯔꯝ ꯑꯁꯤꯒꯤ ꯃꯇꯥꯡꯗ CMꯒꯤ ꯃꯤꯠꯌꯦꯡ ꯃꯈꯥꯗ ꯇ꯭ꯔꯥꯟꯁꯄꯣꯔꯠ ꯗꯤꯔꯦꯛꯇꯔ, ꯃꯥꯍꯨꯠ ꯑꯃꯗꯤ ꯃ꯭ꯌꯨꯅꯤꯁꯤꯄꯥꯂꯤꯇꯤꯒꯤ ꯑꯣꯐꯤꯁꯤꯌꯦꯜꯁꯤꯡ, SP Imphal West, SP Traffic ꯌꯥꯎꯅ ꯀꯃꯤꯇꯤ ꯑꯃ ꯁꯦꯝꯈꯤ꯫ ꯀꯃꯤꯇꯤ ꯑꯗꯨꯅ ꯊꯥ ꯑꯃ ꯆꯨꯞꯅ ꯁꯔꯚꯦ ꯇꯧꯕꯗ ꯅꯥꯈꯩ ꯁꯦꯡꯅ ꯄꯣꯠꯐꯝ ꯐꯝꯖꯔꯒ ꯃꯌꯨꯝ ꯄꯨꯕ ꯁ꯭ꯇ꯭ꯔꯤꯠ ꯚꯦꯟꯗꯔ 1,470ꯗꯒꯤ ꯍꯦꯟꯅ ꯐꯪꯕ ꯉꯝꯈꯤꯗꯦ꯫ ꯃꯁꯤꯅ ꯇꯥꯛꯄꯗꯤ ꯁ꯭ꯇ꯭ꯔꯤꯠ ꯚꯦꯟꯗꯔꯁꯤꯡꯒꯤ ꯃꯔꯛꯇ ꯂꯨꯆꯤꯡꯂꯤꯕ ꯈꯔꯅ ꯃꯈꯨꯠꯇ ꯄꯨꯕ ꯃꯤꯑꯣꯏ ꯈꯔ ꯍꯥꯞꯆꯤꯜꯂꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯦ꯫ ꯂꯩꯇ ꯂꯥꯏꯔꯕ ꯏꯃꯥ ꯏꯕꯦꯟꯁꯤꯡꯅ ꯃꯌꯨꯝ ꯄꯨꯖꯅꯕ ꯄꯣꯠꯐꯝ ꯐꯝꯕ ꯊꯣꯛꯂꯛꯂꯤꯕ ꯑꯁꯤꯗ ꯀꯅꯥꯒꯨꯝꯕ ꯈꯔꯅ ꯁ꯭ꯇ꯭ꯔꯤꯠ ꯚꯦꯟꯗꯔꯒꯤ ꯃꯥꯏꯈꯨꯝ ꯎꯞꯂꯒ ꯅꯥꯈꯩ ꯁꯦꯡꯅ ꯄꯣꯠꯐꯝ ꯐꯝꯁꯨ ꯐꯝꯗꯅ ꯄꯣꯠꯐꯝ ꯀꯟꯁꯤꯟꯅꯕ ꯍꯣꯠꯅꯔꯤ ꯍꯥꯏꯕꯁꯤ ꯃꯌꯦꯛ ꯁꯦꯡꯂꯦ꯫ ꯍꯤꯔꯝ ꯑꯁꯤꯒꯤ ꯃꯇꯥꯡꯗ ꯍꯛꯊꯦꯡꯅꯅ ꯌꯦꯡꯁꯤꯜꯂꯨꯕꯗ ꯑꯦꯄ꯭ꯂꯤꯀꯦꯁꯟ 6,000ꯀꯤ ꯃꯅꯨꯡꯗ ꯁꯨꯞꯅꯇꯒꯤ ꯃꯌꯦꯛ ꯁꯦꯡꯅ ꯁ꯭ꯇ꯭ꯔꯤꯠ ꯚꯦꯟꯗꯔ ꯑꯣꯏꯔꯤꯕ ꯑꯁꯤꯗꯤ 1,470 ꯈꯛꯇꯅꯤ ꯍꯥꯏꯕ ꯈꯪꯕ ꯉꯝꯂꯦ꯫ ꯅꯤꯌꯣꯝ ꯆꯨꯝꯅ ꯀꯩꯊꯦꯜ ꯑꯁꯤꯗ ꯂꯩꯇ ꯂꯥꯏꯔ ꯇꯥꯟꯕ ꯂꯥꯛꯄ ꯃꯤꯑꯣꯏꯁꯤꯡꯒꯤ ꯑꯣꯏꯅꯗꯤ ꯂꯩꯉꯥꯛꯅꯁꯨ ꯃꯇꯦꯡ ꯄꯥꯡꯒꯅꯤ꯫ ꯃꯗꯨ ꯅꯠꯇꯗꯅ ꯒ꯭ꯔꯨꯞ ꯁꯥꯒꯠꯇꯨꯅ ꯒꯦꯡ ꯈꯨꯠꯄꯨ ꯑꯃꯒꯤ ꯃꯑꯣꯡꯗ ꯄꯣꯠꯐꯝ ꯀꯟꯁꯤꯟꯅꯕ ꯍꯣꯠꯅꯔꯤꯕ ꯑꯁꯤꯗꯤ ꯂꯩꯉꯥꯛꯅ ꯌꯥꯕ ꯉꯝꯂꯣꯏ, ꯐꯝꯁꯨ ꯐꯝꯍꯜꯂꯣꯏ꯫ ꯂꯩꯕꯥꯛ ꯋꯥꯌꯦꯜ ꯑꯥꯏꯟ ꯍꯥꯏꯕ ꯑꯃ ꯂꯩ, ꯃꯔꯥꯜ ꯂꯩꯕꯁꯤꯡ ꯃꯤꯠꯌꯦꯡ ꯆꯪꯂꯛꯀꯅꯤ꯫ ꯑꯔꯥꯟꯕ ꯑꯁꯤꯕꯨ ꯁꯦꯝꯗꯣꯛꯅꯕ ꯍꯣꯠꯅꯕꯗ ꯂꯩꯉꯥꯛꯅ ꯄꯥꯏꯈꯠꯂꯛꯄ ꯊꯕꯛ ꯊꯧꯔꯝꯁꯤꯡꯗ ꯑꯋꯥ ꯆꯩꯊꯦꯡ ꯐꯪꯂꯕꯁꯨ ꯋꯥꯔꯧꯕꯤꯒꯅꯨ, ꯂꯩꯉꯥꯛ ꯑꯁꯤꯅ ꯇꯨꯃꯤꯟꯅ ꯂꯩꯁꯤꯜꯂꯣꯏ ꯍꯥꯏꯈꯤ꯫ ꯂꯩꯇ ꯂꯥꯏꯔ ꯑꯣꯏꯔꯤꯕꯤ ꯏꯃꯥ ꯏꯕꯦꯟ ꯃꯌꯥꯝ, ꯏꯆꯜ ꯏꯆꯦ ꯃꯌꯥꯝꯗꯨꯅ ꯅꯣꯡꯃꯒꯤ ꯆꯔꯥ ꯇꯥꯜꯂꯒ ꯆꯥꯕ ꯐꯪꯅꯕ ꯍꯣꯠꯅꯕꯗ ꯂꯥꯛꯑꯒ ꯐꯝꯖꯕ ꯁ꯭ꯇ꯭ꯔꯤꯠ ꯚꯦꯟꯗꯔ ꯔꯣꯗꯁꯤꯒꯤ ꯃꯔꯛꯁꯤꯗ ꯀꯅꯥꯒꯨꯝꯕ ꯈꯔꯅ ꯒ꯭ꯔꯨꯞ ꯁꯥꯒꯠꯂꯀꯥꯟꯗ ꯃꯥꯒꯤ ꯃꯥꯒꯤ ꯐꯪꯗ ꯌꯥꯗꯦꯅ ꯐꯝꯕꯁꯨ ꯅꯠꯇꯕꯗ ꯍꯣꯠꯅꯔꯛꯄ ꯌꯥꯎꯔꯦ ꯍꯥꯏꯅ ꯑꯩꯈꯣꯏꯒꯤ ꯀꯩꯅꯣꯁꯤꯡꯅ, ꯏꯆꯤꯜ ꯏꯅꯥꯎꯁꯤꯡꯅ, ꯏꯆꯟ ꯏꯆꯦꯁꯤꯡꯅ ꯄꯥꯎ ꯄꯤꯔꯛꯄꯁꯦ ꯑꯩꯅꯁꯨ ꯍꯛꯊꯦꯡꯅꯅ ꯌꯦꯡꯖꯕꯗ 6,000ꯀꯤ ꯂꯤꯁ ꯄꯤꯔꯒ ꯑꯁꯦꯡꯕ ꯐꯝꯕ 1,400ꯃꯨꯛꯇꯤ ꯍꯦꯟꯗꯕꯁꯦ ꯃꯁꯤꯅ ꯄ꯭ꯔꯃꯥꯟꯅꯤ꯫ ꯁꯔꯀꯥꯔꯅ ꯁꯤꯟꯖꯔꯤꯁꯤ ꯇꯦꯝꯄꯔꯔꯤ ꯃꯥꯔꯀꯦꯠ ꯁꯦꯠꯅꯤ, ꯁ꯭ꯇ꯭ꯔꯤꯠ ꯚꯦꯟꯗꯔꯁꯤꯡꯗꯨꯒꯤ ꯐꯝꯐꯝꯅꯤ꯫ ꯁ꯭ꯇ꯭ꯔꯤꯠ ꯚꯦꯟꯗꯔ ꯃꯥꯅ ꯑꯣꯏꯔꯛꯇꯕ ꯃꯇꯝꯗ ꯑꯋꯣꯏꯕ ꯑꯃꯅ ꯑꯃꯨꯛ ꯁꯤꯜꯍꯧꯅꯤ꯫ ꯃꯁꯤꯗ ꯄꯇꯥ ꯄꯤꯕꯒꯤ ꯅꯠꯇ꯭ꯔꯒ ꯗꯨꯀꯥꯟ ꯄ꯭ꯂꯣꯠ ꯄꯤꯕꯒꯤ ꯅꯠꯇ꯭ꯔꯒ ꯅꯝꯕꯔ ꯋꯥꯏꯁ ꯄꯤꯕꯒꯤ ꯄꯣꯠ ꯂꯩꯇꯦ꯫